ꯅꯕꯥꯅꯤ ꯋꯥꯔꯤ ꯁꯥꯟꯅ ꯁꯥꯟꯅ ꯂꯩꯔꯒ ꯏꯊꯟꯗ ꯀꯃꯥꯏꯅ ꯂꯩꯌꯣ ꯍꯥꯏꯕꯅꯣ, ꯃꯝꯆꯥ? ꯄꯤꯛꯄꯗꯒꯤ ꯍꯧꯅ ꯑꯗꯨꯝ ꯔꯤꯂꯤꯐ ꯀꯦꯝꯗ ꯑꯉꯥꯡꯅꯗꯤ ꯑꯄꯨꯟꯕ ꯄꯨꯟꯅ ꯂꯩꯖꯔꯦ꯫ ꯃꯦꯒꯤ ꯇꯥꯡ 3ꯗꯩ ꯊꯣꯛꯄꯅꯦꯕ꯫ ꯑꯗꯨ ꯃꯇꯨꯡꯗ ꯑꯃꯨꯛ ꯑꯩꯈꯣꯏꯁꯤ ꯌꯨꯝꯗ ꯑꯃꯨꯛ ꯍꯜꯂꯛꯑꯝꯃꯦ꯫ ꯑꯗꯨꯒ ꯑꯃꯨꯛ ꯇꯥꯡ 28ꯁꯤꯗꯅꯦꯕ ꯑꯩꯈꯣꯏꯅ ꯆꯠꯂꯒ ꯆꯂꯧꯗ ꯂꯩꯔꯝꯃꯦ꯫ ꯆꯂꯧꯗꯒꯤ ꯍꯟꯗꯛ ꯑꯃꯨꯛ ꯅꯣꯡꯒꯗꯥꯒꯤ ꯔꯤꯂꯤꯐ ꯀꯦꯝꯁꯤꯗ ꯑꯃꯨꯛ ꯍꯣꯡꯖꯤꯜꯂꯛꯄꯅꯦꯕ ꯑꯩꯈꯣꯏꯁꯦ꯫ ꯑꯗꯣ ꯉꯔꯥꯡ ꯅꯍꯥꯟꯁꯦ ꯅꯨꯡꯗꯥꯡꯁꯤꯗ ꯀꯔꯤꯝ ꯍꯥꯏꯔꯛꯇꯦ ꯑꯩꯉꯣꯟꯗ꯫ ꯃꯥ ꯗꯥꯛꯇꯔ ꯆꯦꯛ ꯆꯠꯂꯨꯕꯗꯒꯤ ꯗꯥꯛꯇꯔꯗꯨꯅ ꯆꯠꯄ ꯉꯝꯃꯣꯏ ꯈꯣꯠꯂꯣꯏ ꯍꯥꯏꯔꯛꯄꯗꯒꯤ ꯃꯥꯁꯦ ꯑꯗꯨꯝ ꯎꯪꯉꯒ ꯆꯥꯕꯣꯏ ꯆꯥꯗꯕꯣꯏ ꯑꯗꯨꯝ ꯇꯧ ꯂꯩ꯫ ꯆꯥꯛ ꯆꯥꯎ ꯍꯥꯏꯔꯁꯨ ꯆꯥꯎ ꯌꯥꯗꯦ꯫ ꯑꯗꯨꯝ ꯀꯞꯄꯒ, "ꯏꯃꯥ, ꯑꯩ ꯆꯥꯎꯈꯠꯆ ꯉꯝꯃꯔꯣꯏꯗꯕꯅꯤꯀꯣꯅ" "ꯌꯨꯝꯗ ꯄꯨꯊꯔꯣ ꯏꯃꯥ, ꯑꯩꯁꯦ ꯌꯨꯝꯗ ꯌꯥꯝ ꯂꯩꯅꯤꯡꯉꯦꯅ" ꯍꯥꯏꯔꯝꯃꯦ꯫ ꯌꯨꯝꯗꯗꯤ ꯀꯃꯥꯏꯅ ꯂꯩꯗꯣꯏꯅꯣ? ꯅꯪ ꯅꯍꯥꯟꯃꯨꯛꯁꯨ ꯅꯣꯡꯃꯩ ꯃꯔꯛꯇ ꯂꯩ, ꯌꯨꯝꯗ ꯆꯪꯕ ꯌꯥꯔꯣꯏꯅ ꯏꯕꯥꯅꯤꯁꯦ ꯉꯥꯡꯅꯩ꯫ ꯃꯃꯥꯡꯗ ꯊꯥ 7, 16ꯀꯤ ꯃꯃꯥꯡꯗ ꯒꯥꯔꯤ ꯃꯆꯥ ꯑꯦꯛꯁꯤꯗꯦꯟꯗ ꯃꯥꯒꯤ ꯁ꯭ꯄꯥꯏꯅꯦꯜ ꯀꯣꯔꯗ ꯁꯣꯛꯈꯤꯕꯅꯦ꯫ ꯑꯗꯨꯗꯒꯤ ꯃꯥꯁꯦ, ꯍꯣꯏ, ꯑꯗꯒꯤ ꯁꯤꯒꯤ ꯁꯔꯨꯒ, ꯑꯗꯨꯒ ꯑꯇꯩꯗꯨꯅ ꯁ꯭ꯄꯥꯏꯅꯦꯜ ꯀꯣꯔꯗꯒ ꯇꯧꯕꯗꯒꯤ ꯃꯥꯁꯦ ꯑꯣꯄꯔꯦꯁꯟ ꯇꯧꯕ ꯂꯣꯏꯔꯦ, ꯐꯔꯦ꯫ ꯐꯔꯒ ꯃꯥꯁꯦ ꯍꯤꯗꯥꯛ ꯂꯥꯡꯊꯛꯁꯨ ꯑꯗꯨꯝ ꯆꯥꯕꯈꯩꯗꯤ ꯑꯗꯨꯝ ꯆꯥꯔꯦ, ꯑꯗꯨꯒꯁꯨ ꯍꯟꯗꯛꯁꯦ ꯆꯦꯛ ꯆꯠꯂꯨꯏꯌꯦ꯫ ꯆꯦꯛ ꯆꯠꯂꯨꯕꯗꯨ ꯍꯜꯂꯛꯄꯗꯨꯗ ꯗꯥꯛꯇꯔꯗ, ꯃꯥ ꯑꯣꯄꯔꯦꯁꯟ ꯇꯧꯔꯛꯄ ꯗꯥꯛꯇꯔꯗꯨꯅ ꯍꯥꯏ, "ꯑꯦ, ꯑꯩꯈꯣꯏꯅ ꯇꯧꯈꯤꯕꯗꯨ ꯑꯣꯄꯔꯦꯁꯟꯗꯨ ꯐꯔꯦ꯫ ꯑꯗꯣ ꯃꯥ ꯃꯈꯣꯡ ꯃꯈꯨꯠꯀ ꯊꯥꯡꯒꯠꯂ ꯌꯦꯡꯕꯤ ꯃꯣꯏꯅ, 'ꯑꯦ, ꯖꯤꯡ ꯖꯤꯡ ꯂꯥꯎꯕ꯭ꯔꯥ, ꯁꯥꯖꯤꯡ ꯍꯧꯕ꯭ꯔꯥ?' ꯍꯪꯉꯦ꯫ 'ꯑꯦ, ꯁꯥꯖꯤꯡ ꯍꯧꯋꯤ, ꯖꯤꯡ ꯖꯤꯡ ꯂꯥꯎꯋꯤ' ꯍꯥꯏꯕꯗꯤ, 'ꯑꯦ, ꯐꯔꯛꯀꯅꯤ, ꯇꯞꯅ ꯐꯔꯛꯀꯅꯤ'ꯅ ꯍꯥꯏ꯫ ꯑꯗꯩ ꯍꯜꯂꯛꯄꯗꯒꯤ ꯃꯥꯁꯤ ꯋꯥꯈꯜ ꯆꯦꯟꯖ ꯇꯧꯈꯤꯕ ꯍꯥꯏꯒꯗ꯭ꯔꯥ, ꯃꯥꯁꯦ ꯑꯗꯨꯝ ꯅꯤꯡꯉꯝꯗꯕ ꯑꯗꯨꯝ ꯄꯣꯛꯄ꯫ ꯑꯗꯨꯒ ꯑꯩꯅꯁꯨ ꯑꯗꯨꯝ ꯂꯩꯃꯤꯟꯅꯒꯗꯕꯗꯣ ꯈꯨꯟ ꯉꯥꯛꯄꯗꯁꯨ ꯑꯗꯨꯝ ꯃꯤꯁꯦ ꯑꯩꯈꯣꯏꯁꯦ ꯈꯨꯟ ꯃꯆꯥ ꯑꯣꯏꯕꯅꯤꯅ ꯅꯤꯄꯥ ꯇꯥꯡꯕꯅꯤꯅ ꯆꯠꯊꯣꯛꯅꯗꯦꯕ ꯑꯌꯥꯝꯕ꯫ ꯅꯨꯄꯤ ꯑꯉꯥꯡꯈꯩꯅ ꯁꯨꯝ ꯊꯝꯅꯔꯒ ꯂꯩꯅꯕ꯫ ꯑꯗꯨ ꯅꯍꯥꯟ ꯅꯨꯡꯗꯥꯡꯁꯦ ꯌꯥꯡꯄꯣꯛꯄꯤ ꯆꯦꯛ ꯆꯠꯇꯕꯁꯨ ꯌꯥꯝ ꯀꯨꯏꯔꯦ, ꯍꯟꯗꯛ ꯈꯛꯇꯅꯦ ꯆꯠꯂꯤꯁꯦ꯫ ꯂꯩꯇꯕꯅꯤꯅ ꯄꯩꯁꯥꯗꯨ ꯌꯥꯎꯗ꯭ꯔꯗꯤ ꯆꯦꯛ ꯆꯠꯄꯗꯨ ꯌꯥꯗꯕꯅꯤꯅ ꯆꯠꯇꯕꯅꯤ ꯏꯆꯥꯗꯣ꯫ ꯃꯥꯅꯗꯤ ꯆꯦꯛꯇ ꯆꯠꯁꯦ ꯏꯃꯥ, ꯆꯦꯛ ꯆꯠꯂꯒ ꯑꯩꯗꯤ ꯃꯔꯣꯟ ꯈꯪꯗꯦ ꯍꯥꯏ꯫ ꯄꯩꯁꯥ ꯂꯩꯇꯕꯅꯤꯅ ꯏꯕꯨꯡꯉꯣ ꯀꯃꯥꯏꯅ ꯇꯧꯗꯣꯏꯅꯣꯅ꯫ ꯍꯟꯗꯛꯀꯤ ꯂꯤꯂꯤ ꯀꯦꯝꯗ ꯂꯨꯄꯥ 1000 ꯑꯃꯃꯝ ꯌꯦꯜꯂꯦ ꯃꯤ ꯑꯃꯗ꯫ ꯑꯩꯈꯣꯏ ꯏꯃꯥꯝꯆꯥ ꯑꯩꯈꯣꯏ ꯃꯔꯤ ꯂꯩꯕ 4000 ꯐꯪꯉꯦ꯫ ꯑꯩꯅ 4000 ꯐꯪꯉꯕꯅꯤꯅ ꯒꯣꯝꯆꯥ ꯅꯪ ꯆꯦꯛꯁꯤ ꯆꯠꯊꯣꯛꯎꯁꯦꯅ ꯆꯠꯂꯦ꯫ ꯑꯗꯨ ꯍꯜꯂꯛꯄꯗꯅꯦ ꯍꯤꯗꯥꯛ ꯒꯨꯂꯤ ꯃꯌꯥꯝꯁꯦ ꯂꯩꯒꯗꯕꯗꯣ ꯂꯩꯔꯛꯇꯦ꯫ ꯄꯩꯁꯥꯗꯣ ꯃꯥꯒꯤ ꯁꯔꯨꯒꯤꯅꯤꯅ ꯏꯁꯀꯤꯜ ꯑꯃꯗ ꯃꯥꯗꯤ ꯂꯨꯄꯥ 1500, ꯑꯗꯩꯗꯤ 1200 ꯑꯗꯨꯃꯥꯏꯅ ꯄꯤ ꯃꯥꯏ ꯍꯤꯗꯥꯛꯇꯣ꯫ ꯃꯥ ꯂꯩꯔꯛꯇꯦ꯫ ꯑꯩ ꯒꯨꯂꯤ ꯆꯥꯔꯔꯣꯏꯅ ꯃꯥ ꯒꯨꯂꯤ ꯆꯥꯒꯦ꯫ ꯒꯨꯂꯤꯁꯨ ꯆꯥꯗꯕꯁꯨ ꯀꯨꯏꯗꯤ ꯀꯨꯏꯔꯦ꯫ ꯍꯤꯗꯥꯛ ꯒꯨꯂꯤ ꯂꯩꯕ ꯉꯝꯗꯗꯅ꯫ ꯏꯃꯥ ꯍꯧꯒꯠ ꯆꯠꯄ ꯉꯝꯃꯔꯣꯏ ꯍꯥꯏꯕꯁꯦ ꯃꯥ ꯃꯁꯥꯅ ꯈꯪꯉꯤ꯫ ꯏꯃꯥ ꯅꯪ ꯑꯩ ꯀꯔꯝ ꯀꯥꯟꯗ ꯍꯧꯒꯠ ꯆꯠ ꯉꯝꯍꯟꯗꯣꯏꯅꯣꯅ꯫